ꯃꯌꯥꯝ ꯕꯩꯀꯣꯛꯅ ꯈꯣꯏꯔꯝꯖꯔꯤ ꯁꯅꯥꯒꯤ ꯇꯝꯐꯥ ꯍꯥꯏꯔꯤꯕ ꯋꯥꯔꯤ ꯃꯆꯥ ꯑꯁꯤ ꯄꯨꯟꯁꯤꯗ ꯊꯣꯛꯈꯤꯕ ꯊꯧꯗꯣꯛꯁꯤꯡꯗ ꯌꯨꯝꯐꯝ ꯑꯣꯏꯕ ꯑꯃꯗꯤ ꯁꯥꯖꯤꯟꯕ ꯋꯥꯔꯤ ꯈꯔ ꯍꯥꯞꯆꯤꯜꯂꯒ ꯐꯤꯛꯁꯟ ꯑꯦꯟ ꯔꯤꯌꯦꯂꯤꯇꯤꯗ ꯌꯨꯝꯐꯝ ꯑꯣꯏꯈꯤꯕ ꯋꯥꯔꯤ ꯃꯆꯥꯅꯤ. ꯋꯥꯔꯤ ꯃꯆꯥ ꯑꯁꯤꯕꯨ ꯅꯨꯡꯁꯤꯗꯨꯅ ꯇꯥꯕꯤꯌꯨ ꯑꯃꯗꯤ ꯑꯩꯈꯣꯏꯒꯤ ꯆꯦꯅꯦꯜ ꯑꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯌꯨ ꯍꯥꯏꯅ ꯑꯩꯒꯤ ꯁꯥꯏꯠꯇꯒꯤ ꯍꯥꯏꯖꯔꯤ. ꯄꯨꯝꯅꯃꯛꯄꯨ ꯑꯃꯨꯛ ꯍꯟꯅ ꯈꯨꯔꯨꯝꯖꯔꯤ. ꯅꯣꯡꯃꯥꯏꯖꯤꯡ ꯅꯨꯃꯤꯠ ꯑꯣꯏꯕꯅ ꯁꯅꯥꯌꯥꯏ ꯐꯤꯔꯣꯜꯁꯤꯡ ꯁꯨ ꯆꯥꯝꯕ ꯂꯣꯏꯗꯨꯅ ꯃꯄꯥꯟꯒꯤ ꯄꯣꯂꯥꯈꯣꯛꯇ ꯐꯧꯔꯤ. ꯏꯃꯨꯡꯗꯒꯤ ꯃꯦꯝꯃ ꯁꯅꯥꯌꯥꯏꯒꯤ ꯃꯃꯥ ꯊꯣꯛꯂꯛꯇꯨꯅ, "ꯑꯆꯧꯕ, ꯅꯪꯕꯨ ꯂꯣꯏꯗ꯭ꯔꯤꯕ꯭ꯔꯣ? ꯆꯥꯛ ꯆꯥꯔꯁꯤ ꯂꯥꯛꯑꯣꯅꯦ." ꯁꯅꯥꯌꯥꯏ ꯂꯩꯊꯣꯛꯇꯨꯅ, "ꯂꯣꯏꯔꯦ ꯏꯃꯥ, ꯆꯪꯉꯛꯂꯒꯦ." ꯑꯁꯨꯝꯅ ꯐꯤꯔꯣꯜ ꯐꯧꯕ ꯂꯣꯏꯗꯨꯅ ꯁꯅꯥꯌꯥꯏ ꯆꯥꯛꯈꯨꯝꯗ ꯆꯪꯉꯛꯂꯦ. ꯁꯥꯖꯧ, ꯁꯅꯥꯌꯥꯏꯒꯤ ꯃꯄꯥ, "ꯂꯥꯛꯑꯣꯅꯦ ꯂꯥꯛꯑꯣꯅꯦ, ꯑꯩꯗꯤ ꯆꯥꯕ ꯍꯧꯔꯕꯅꯦ." ꯁꯅꯥꯌꯥꯏ ꯐꯝꯊꯗꯨꯅ, "ꯀꯔꯤ ꯍꯦꯟꯖꯥꯡꯅꯣ ꯏꯃꯥ?" ꯃꯦꯝꯃ, "ꯎꯇꯤ ꯑꯁꯪꯕꯅꯦ, ꯑꯗꯨꯒ ꯉꯔꯥꯡꯒꯤ ꯉꯥꯔꯤꯟꯈꯥꯗꯣ ꯈꯥꯃꯦꯟꯒ ꯉꯧꯁꯤꯜꯂꯦ. ꯁꯦ ꯆꯥꯕ ꯍꯧꯔꯣ." ꯍꯥꯏꯗꯨꯅ ꯆꯥꯛ ꯊꯥꯡꯗꯣꯔꯛꯂꯦ. ꯁꯅꯥꯌꯥꯏ, "ꯍꯥꯎꯔꯅꯤꯗ." ꯀꯣꯝꯄꯥꯛꯇ ꯈꯨꯠ ꯍꯥꯝꯗꯨꯅ ꯆꯥꯕ ꯍꯧꯔꯦ. ꯁꯥꯖꯧ, "ꯑꯆꯧꯕ, ꯅꯆꯟꯅꯨꯄꯤ ꯃꯅꯥꯛꯇ ꯄꯣꯠ ꯆꯩ ꯈꯔ ꯊꯤꯟꯕꯤꯔꯨꯆꯣ. ꯀꯔꯤꯅꯣ ꯋꯥꯠꯂꯤ ꯍꯥꯏꯗꯅ ꯅꯃꯥꯗ ꯐꯣꯟ ꯇꯧꯔꯛꯄꯅꯤ." ꯁꯅꯥꯌꯥꯏ, "ꯃꯗꯨꯒꯤ ꯑꯉꯥꯡꯗꯨꯅ ꯍꯣꯁꯇꯦꯜꯗ ꯂꯩꯔꯤꯅꯦ ꯍꯥꯏꯗꯅ ꯆꯥꯕ ꯄꯦꯠꯂꯤꯕ, ꯍꯞꯇꯥ ꯀꯥꯡꯗꯦ ꯑꯆꯥ ꯑꯊꯛ ꯊꯤꯜꯍꯜꯂꯤꯕ." ꯁꯥꯖꯧ, "ꯆꯨꯝꯃꯤꯅꯦ. ꯍꯌꯦꯡ ꯃꯄꯥꯟꯗꯒ ꯇꯝꯂꯗꯤ ꯀꯃꯥꯏ ꯇꯧꯅꯤ?" ꯃꯦꯝꯃ, "ꯑꯩꯗꯤ ꯌꯨꯝꯗ ꯊꯝꯂꯁꯦ ꯂꯩꯌꯦ. ꯒꯥꯔꯤ ꯃꯆꯥ ꯑꯃ ꯂꯩꯔꯒ ꯌꯨꯝꯗꯒꯤ ꯆꯠꯍꯜꯂꯁꯦ." ꯁꯥꯖꯧ, "ꯍꯣꯏꯅꯦ, ꯑꯗꯨꯅ ꯐꯔꯅꯤ. ꯑꯩꯒꯤ ꯁ꯭ꯀꯨꯇꯔꯁꯤꯁꯨ ꯃꯟꯕꯅ ꯌꯥꯗ꯭ꯔꯕꯅꯤ, ꯊꯥꯎꯅ ꯃꯔꯣꯜ ꯑꯃ ꯆꯥꯔꯤꯕ." ꯁꯅꯥꯌꯥꯏ, "ꯌꯨꯝꯗ ꯂꯩꯍꯜꯂꯁꯦ. ꯑꯩꯁꯨ ꯁꯦꯂꯦꯛꯁꯟ ꯐꯪꯂꯗꯤ ꯃꯄꯥꯟꯗ ꯄ꯭ꯔꯥꯛꯇꯤꯁ ꯇꯧꯔꯛꯄ ꯌꯥꯏ." ꯁꯥꯖꯧ, "ꯑꯗꯨꯅ ꯐꯔꯅꯤ. ꯑꯩ ꯊꯨꯅ ꯂꯧꯔꯨꯅꯕ ꯁꯤꯜꯂꯒꯦ." ꯆꯥꯕ ꯇꯣꯠꯂꯗꯨꯅ, "ꯍꯥꯎꯔꯦ ꯍꯥꯎꯔꯦ, ꯄꯨꯛꯀꯥꯁꯦ ꯀꯥꯏꯗꯧꯔꯦ ꯆꯥꯃꯟꯈꯤꯗꯅ." ꯈꯨꯖꯥꯏꯗ ꯏꯁꯤꯡ ꯄꯥꯏꯈꯠꯇꯨꯅ ꯃꯄꯥꯟ ꯊꯣꯛꯈ꯭ꯔꯦ. ꯁꯅꯥꯌꯥꯏ ꯃꯄꯥꯒꯤ ꯋꯥ ꯇꯥꯗꯨꯅ ꯃꯃꯥꯗ ꯍꯥꯏꯐꯦꯠ ꯌꯦꯡꯂꯒ ꯆꯥꯛ ꯑꯃꯨꯛ ꯆꯥꯔꯤ. ꯑꯁꯨꯝꯅ ꯁꯅꯥꯌꯥꯏ ꯆꯥꯕ ꯂꯣꯏꯔꯗꯨꯅ ꯈꯨꯠ ꯁꯥ ꯍꯥꯝꯂꯒ ꯃꯥꯒꯤ ꯀꯥꯗ ꯂꯥꯛꯂꯦ. ꯐꯃꯨꯡꯗ ꯃꯣꯟ ꯉꯥꯊꯗꯨꯅ ꯐꯝꯂꯗꯨꯅ ꯂꯥꯏꯔꯤꯛ ꯁꯨꯝ ꯄꯥꯔꯤ. ꯉꯥꯏꯍꯥꯛ ꯄꯥꯔꯒ ꯇꯨꯝꯊꯈꯔꯦ. ꯃꯪꯂꯥꯟ ꯑꯃꯗ ꯆꯣꯏꯖꯥꯏꯅꯔꯕꯤ ꯁꯝꯂꯥꯡ, ꯇꯕꯥꯔꯕꯤ ꯆꯤꯟꯕꯥꯟ, ꯇꯊꯛꯂꯕꯤ ꯃꯤꯁꯇꯥꯅ ꯀꯅꯥꯕꯨ ꯉꯥꯏꯔꯤꯕ? ꯉꯥꯏꯔꯣꯏꯕꯨ ꯉꯝꯖꯕꯤ ꯁꯕꯥꯟ, ꯑꯁꯨꯛ ꯅꯤꯡꯊꯤꯕꯤ ꯐꯖꯕꯤ ꯁꯩꯊꯥꯕꯒꯩ ꯂꯣꯏꯕ ꯅꯥꯏꯔꯔꯣꯏ. ꯑꯗꯨꯒ ꯁꯛꯇꯝ ꯑꯃ ꯃꯃꯪꯗ ꯎꯔꯦ. ꯊꯣꯏꯕ, "ꯃꯇꯥꯎ, ꯁꯅꯥ, ꯀꯧꯕꯒ ꯇꯥꯗꯦꯅꯦ, ꯈꯪꯅꯤꯅ." ꯑꯁꯨꯝꯅ ꯍꯥꯏꯔꯒ ꯇꯦꯕꯜꯗꯒꯤ ꯏꯁꯤꯡ ꯕꯣꯇꯜ ꯍꯥꯡꯗꯣꯛꯂꯗꯨꯅ ꯏꯁꯤꯡ ꯃꯥꯏꯗ ꯆꯥꯏꯁꯤꯜꯂꯤ. ꯁꯅꯥꯌꯥꯏ ꯈꯪꯕꯣꯏ ꯂꯥꯛꯄꯣꯏ, "ꯀꯅꯥꯅꯣ?" ꯊꯣꯏꯕ, "ꯑꯩꯅꯤꯅꯦ ꯁꯣꯅꯣ. ꯋꯥꯈꯜꯗꯣ ꯇꯥꯔꯕ ꯅꯠꯇ꯭ꯔꯣ? ꯅꯨꯡꯂꯤꯛ ꯈꯔꯒ ꯆꯥꯏꯁꯤꯜꯂꯛꯈ꯭ꯔꯣ." ꯁꯅꯥꯌꯥꯏ, "ꯃꯇꯥꯎ, ꯅꯪꯁꯤꯃ ꯐꯖꯈ꯭ꯔꯕ ꯃꯪꯒ ꯂꯣꯏꯅ ꯊꯨꯒꯥꯏꯔꯦ." ꯊꯣꯏꯕ, "ꯁꯛꯁꯤꯗꯤ ꯃꯪꯅ ꯇꯥꯏꯕꯪꯅ ꯆꯠꯅꯕ ꯌꯥꯕ ꯅꯠꯇꯦ. ꯂꯣꯏꯁꯤꯜꯂꯣ, ꯆꯠꯂꯁꯦ." ꯁꯅꯥꯌꯥꯏ, "ꯀꯥꯏꯗ ꯆꯠꯇꯣꯏꯕ?" ꯍꯀꯥꯝ ꯂꯥꯎꯅ ꯆꯜꯂꯤ. ꯊꯣꯏꯕ, "ꯇꯧꯔꯤꯁꯤ ꯌꯦꯡꯉꯣ. ꯃꯆꯨ ꯍꯣꯜꯗ ꯆꯦꯌꯔꯗꯤ ꯌꯦꯡꯂꯨꯁꯦ ꯍꯥꯏꯅ ꯉꯔꯥꯡꯅ ꯍꯥꯏꯈ꯭ꯔꯕ ꯅꯠꯇ꯭ꯔꯣ?" ꯁꯅꯥꯌꯥꯏ, "ꯑꯁ, ꯑꯩꯗꯤ ꯀꯥꯎꯗꯅ ꯐꯨꯔꯤꯠꯀ ꯂꯣꯏꯅ ꯁꯨꯗꯣꯛꯈ꯭ꯔꯦ." ꯊꯣꯏꯕ, "ꯅꯋꯥ ꯂꯧꯗꯦ. ꯄꯥꯊꯧꯒ ꯅꯥꯎꯕꯁꯨ ꯂꯥꯛꯂꯅꯤ. ꯆꯠꯂꯣ, ꯑꯔꯩꯕ ꯑꯃ ꯁꯦꯠꯂꯨꯔꯣ." ꯁꯅꯥꯌꯥꯏ ꯃꯄꯥꯟꯗ ꯊꯣꯛꯂꯛꯇꯨꯅ ꯐꯨꯔꯤꯠ ꯀꯪꯕ꯭ꯔꯥ ꯌꯦꯡꯂꯦ. ꯀꯪꯂꯝꯗꯔꯦ. "ꯑꯁ." ꯀꯣꯛ ꯈꯣꯠꯇꯨꯅ ꯂꯥꯛꯂꯦ. ꯃꯄꯥꯟꯒꯤ ꯁꯤꯟꯇꯦꯛꯁꯇꯒꯤ ꯏꯁꯤꯡ ꯀꯜꯂꯗꯨꯅ ꯃꯃꯥꯏ ꯇꯥꯊꯣꯛꯂꯦ. ꯌꯥꯜꯂꯝꯕ ꯐꯗꯤꯗ ꯇꯩꯊꯣꯛꯂꯒ ꯋꯥꯈꯜ ꯇꯧꯔꯦ. ꯎꯄꯥꯏ ꯂꯩꯇꯦ. ꯄꯥꯕꯩ ꯀꯥꯗ ꯂꯥꯛꯇꯨꯅ ꯐꯤꯌꯥꯟꯗ ꯌꯥꯜꯂꯤꯕ ꯃꯦꯟ ꯁꯥꯔꯠ ꯑꯉꯧꯕ ꯂꯧꯔꯛꯇꯨꯅ ꯂꯤꯠꯁꯤꯜꯂꯦ. ꯖꯤꯟꯁ ꯃꯟꯖꯨꯟꯅꯕ ꯁꯦꯠꯆꯤꯜꯂꯦ. ꯈꯣꯡꯎꯞ ꯇꯣꯡꯂꯦ. ꯊꯣꯏꯕ ꯉꯁꯥꯏꯗꯒꯤ ꯅꯣꯛꯈꯤ ꯐꯃꯨꯡꯗꯒꯤ ꯐꯝꯗꯨꯅ ꯁꯅꯥꯌꯥꯏꯕꯨ ꯌꯦꯡꯂꯤ.
Fajare Tongronu kaino khomukto noi pabagi songi chapal leitro adong tong silo anuba pura manaba sanaya yam khairakanu ko ngasi ai lehujani thoiba phagi tawbuni he itaudi fajagra puni selegai pakche hero ni kaino chaslo tholak pada me ma thengnare me ma thoiba noi tikai chattoiba ma Sunday ne haidana sum city gi cinema amta yengloge haidana mema hoi ne noina khoya chobuse khara putho ne magi sana baga lairika amadi yumgi thabaka honda bada na hawe bagi mai baga phangdrabani he thoiba kaisu wabi ne dei ma na cha lai je sini sukka di sa loida sanaya kayun nang haidubo masi kok chak hidi nang la hero ko thoiba hai ngai khoi ma ai am khoi am chalo khige me ma nomi yeng la tun chalo ro masi anga o je thi da pa thau ga naw ba ga su pole tho chulak tena sumang da kham ne naw ba kari no theng le pa thau gi sai ngai ba waram la ni ama lekhat pa du de sanaya thololani nupiu na dor haise stress mata siga pathau dress kai dawrage ado yan post ai tuti thoiba manin de kitab na chang laga hoi moi ma pa gi ne hanu na nam dro sanaya ngasi nang kin cha ba soi phagi dagi nawa thajillo ai ju kausilake pathau ya de san na ba tawsi nawa nang thoibai gai ja tonglo matau sana ai gi tlaw nawa yam nu sin be wani noi side ngasai lang ne banai ga lang me ga thoiba manak tan sang salai naw thoiba nang we na kaw ne hai ga dai ne tongole jalo ada na khuna law naw ba sa thoi tongudam te thogudam ni so paisan na mamang da phamjan ga asumna gari thodona masu hol yok selakle gari set tamle pathau magi saida phone tawri kari haina bano koron de khangde pathau mayam da yeng lan mata cars law